ꯊꯧꯕꯥꯜ ꯗꯤꯁꯇ꯭ꯔꯤꯛꯀꯤ ꯀꯩꯕꯨꯡ ꯃꯊꯛ ꯂꯩꯀꯥꯏꯗꯒꯤ ꯅꯨꯄꯥ ꯃꯆꯥ ꯑꯅꯤ ꯉꯔꯥꯡ ꯂꯤꯂꯣꯡꯒꯤ ꯃꯐꯝ ꯑꯃꯗꯒꯤ ꯃꯁꯛ ꯈꯪꯗꯕꯁꯤꯡꯅ ꯐꯥꯈ꯭ꯔꯕ ꯃꯇꯨꯡꯗ ꯇꯝꯊꯤꯅ ꯐꯨꯕꯗ ꯑꯃ ꯁꯤꯔꯦ, ꯑꯃꯅ ꯑꯔꯨꯕ ꯐꯤꯚꯝꯗ ꯁꯣꯛꯄꯗꯒꯤ ꯔꯥꯖ ꯃꯦꯗꯤꯁꯤꯇꯤꯗ ꯂꯥꯏꯀꯠꯅꯔꯤ꯫ ꯂꯩꯈꯤꯗ꯭ꯔꯕ ꯅꯍꯥ ꯑꯗꯨ ꯀꯩꯕꯨꯡ ꯃꯊꯛ ꯂꯩꯀꯥꯏꯗꯒꯤ ꯅꯁꯤꯃꯨꯗꯤꯟ ꯀꯧꯕ ꯑꯃꯒꯤ ꯃꯆꯥꯅꯨꯄꯥ ꯖꯍꯤꯔ ꯈꯥꯟ ꯇꯣꯝꯕꯅꯤ, ꯆꯍꯤ 19 ꯁꯨꯔꯦ꯫ ꯑꯗꯨꯒ ꯑꯔꯨꯕ ꯐꯤꯚꯝꯗ ꯁꯣꯛꯄꯗꯒꯤ ꯂꯥꯏꯀꯠꯅꯔꯤꯕ ꯅꯍꯥ ꯑꯗꯨꯅ ꯂꯩꯀꯥꯏ ꯑꯁꯤꯃꯛꯇꯗꯒꯤ ꯐꯔꯤꯗ ꯕꯣꯏꯆꯥ, ꯆꯍꯤ 20 ꯑꯄꯣꯛꯄ ꯍꯐꯤꯖꯨꯗꯤꯟꯅꯤ ꯍꯥꯏꯔꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ ꯃꯁꯛ ꯈꯪꯗꯕꯁꯤꯡ ꯑꯗꯨꯅ ꯗꯤꯁꯇ꯭ꯔꯤꯛ ꯍꯣꯁꯄꯤꯇꯥꯜꯗ ꯂꯥꯌꯦꯡꯅꯕ ꯄꯨꯈꯠꯂꯛꯄꯗ ꯖꯍꯤꯔ ꯈꯥꯟꯗꯤ ꯁꯤꯔꯦ ꯍꯥꯏꯅ ꯗꯣꯛꯇꯔꯁꯤꯡꯅ ꯀꯟꯐꯥꯔꯝ ꯇꯧꯈꯤ, ꯑꯗꯨꯒ ꯐꯔꯤꯗꯇꯤ ꯁꯥꯊꯤꯅ ꯁꯣꯛꯄꯗꯒꯤ ꯔꯦꯐꯔ ꯇꯧꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯉꯁꯤ ꯀꯩꯕꯨꯡ ꯀꯝꯃ꯭ꯌꯨꯅꯤꯇꯤ ꯍꯣꯜꯗ ꯃꯤꯌꯥꯝꯒꯤ ꯑꯣꯏꯕ ꯃꯤꯐꯝ ꯑꯃ ꯃd ꯍꯀꯤꯃꯨꯗꯤꯟꯅ ꯃꯌꯥꯏ ꯇꯪꯕ ꯂꯧꯗꯨꯅ ꯈꯟꯅ ꯅꯩꯅꯈ꯭ꯔꯦ꯫ ꯃꯤꯐꯝ ꯑꯗꯨꯅ JC against the brutal killing of MD ꯖꯍꯤꯔ ꯈꯥꯟ ꯇꯣꯝꯕ of ꯀꯩꯕꯨꯡ ꯍꯥꯏꯅ ꯃꯤꯡꯊꯣꯟꯕ JC ꯑꯃ ꯁꯦꯝꯈꯤꯕꯒ ꯂꯣꯏꯅꯅ ꯋꯥꯔꯦꯞ ꯀꯌꯥꯁꯨ ꯂꯧꯈ꯭ꯔꯦ꯫ JCꯒꯤ ꯀꯟꯚꯦꯅꯔ ꯁꯍꯤꯗ ꯈꯥꯟꯅ ꯄꯥꯎꯃꯤꯁꯤꯡꯗ ꯐꯣꯡꯗꯣꯔꯛꯄꯗ ꯂꯤꯂꯣꯡ ꯑꯋꯥꯡ ꯂꯩꯀꯥꯏꯗꯒꯤ ꯕꯣꯒꯤꯃꯌꯨꯝ ꯑꯕꯦꯝꯃ ꯑꯄꯣꯛꯄ MD ꯐꯀꯔꯅ MD ꯖꯍꯤꯔ ꯈꯥꯟꯕꯨ ꯃꯍꯥꯛꯀ ꯆꯦꯟ ꯆꯣꯡꯗꯨꯅ ꯂꯩꯔꯝꯂꯕꯤ ꯁꯣꯔꯥꯗꯒꯤ ꯔꯦꯖꯤꯌꯥꯒꯤ ꯃꯇꯥꯡꯗ ꯋꯥꯔꯤ ꯁꯥꯅꯅꯕ ꯀꯧꯕꯗꯒꯤ ꯃꯍꯥꯛꯀꯤ ꯃꯃꯥꯟꯅꯕ MD ꯐꯔꯤꯗꯀ ꯃꯈꯣꯏ ꯑꯅꯤ ꯉꯔꯥꯡ ꯅꯨꯡꯊꯤꯜ ꯄꯨꯡ 5 ꯇꯥꯕꯗ ꯆꯠꯈꯤꯕꯅꯤ꯫ ꯂꯤꯂꯣꯡ ꯑꯋꯥꯡ ꯂꯩꯀꯥꯏ ꯌꯧꯔꯕ ꯇꯨꯡꯗ ꯍꯥꯟꯅꯗꯒꯤ ꯄ꯭ꯂꯥꯟ ꯇꯧꯗꯨꯅ ꯂꯩꯔꯝꯕ ꯃꯥꯟꯕ ꯃꯑꯣꯡꯗ ꯃꯁꯛ ꯈꯪꯗꯕ ꯃꯤꯑꯣꯏ ꯈꯔꯅ 4-wheeler ꯀꯥꯔ ꯑꯃꯗ ꯐꯥꯗꯨꯅ ꯄꯨꯈꯤꯕꯅꯤ꯫ ꯃꯁꯛ ꯈꯪꯗꯕ ꯃꯤꯑꯣꯏꯁꯤꯡ ꯑꯗꯨꯅ ꯉꯔꯥꯡ ꯅꯨꯃꯤꯗꯥꯡ ꯄꯨꯡ 9 ꯇꯥꯕꯗ ꯏꯃꯨꯡ ꯃꯅꯨꯡꯗ ꯄꯥꯎ ꯐꯥꯎꯔꯛꯄꯗ ꯉꯁꯤ ꯑꯌꯨꯛ ꯋꯥꯔꯤ ꯁꯥꯅꯔꯁꯤ ꯍꯥꯏꯅ ꯌꯥꯅꯈꯤ꯫ ꯑꯗꯨꯕꯨ ꯂꯥꯏꯕꯛ ꯊꯤꯕꯗꯤ ꯍꯧꯈꯤꯕ ꯑꯍꯤꯡ ꯅꯣꯡꯌꯥꯏ ꯃꯇꯨꯡ ꯄꯨꯡ 3 ꯇꯥꯕꯗ MD ꯖꯍꯤꯔ ꯁꯤꯔꯦ, ꯑꯗꯨꯒ MD ꯐꯔꯤꯗ ꯈꯥꯟꯅ ꯇꯝꯊꯤꯅ ꯁꯣꯛꯂꯦ ꯍꯥꯏꯕ ꯄꯥꯎ ꯇꯥꯔꯛꯈꯤꯕꯅꯤ ꯍꯥꯏꯈꯤ꯫ ꯉꯁꯤꯒꯤ ꯃꯤꯐꯝ ꯑꯗꯨꯅ ꯂꯧꯈꯤꯕ ꯋꯥꯔꯦꯞꯁꯤꯡ ꯑꯗꯨꯗꯤ MD ꯖꯍꯤꯔ ꯈꯥꯟ ꯇꯣꯝꯕꯕꯨ ꯃꯤꯍꯥꯠ ꯊꯤꯅ ꯍꯥꯠꯇꯣꯛꯄꯤꯈꯤꯕ ꯊꯧꯗꯣꯛ ꯑꯁꯤꯗ ꯆꯦꯟꯅꯕꯁꯤꯡ ꯃꯔꯤ ꯂꯩꯅꯕꯁꯤꯡꯅ ꯑꯊꯨꯕꯗ ꯐꯥꯗꯨꯅ ꯂꯣꯒꯤ ꯑꯣꯏꯕ ꯆꯞ ꯆꯥꯕ ꯆꯩꯔꯥꯛ ꯄꯤꯕ, ꯃꯤꯑꯣꯏꯕꯒꯤ ꯃꯤꯅꯨꯡꯁꯤ ꯃꯆꯦꯠ ꯑꯃ ꯐꯥꯎꯕ ꯌꯥꯎꯗꯅ ꯌꯥꯝꯅ ꯇꯝꯊꯤꯅ ꯐꯨꯔꯛꯄꯗꯒꯤ ꯔꯥꯖ ꯃꯦꯗꯤꯁꯤꯇꯤꯗ ꯂꯥꯏꯀꯠꯅꯔꯤꯕ MD ꯐꯔꯤꯗ ꯕꯣꯏꯆꯥꯕꯨ ꯃꯔꯤ ꯂꯩꯅꯕ ꯑꯣꯊꯣꯔꯤꯇꯤꯁꯤꯡꯅ ꯑꯊꯨꯕꯗ ꯃꯤꯠꯌꯦꯡ ꯆꯪꯕꯤꯗꯨꯅ ꯂꯥꯌꯦꯡꯍꯟꯕ꯫ JCꯅ ꯇꯥꯜꯂꯤꯕ ꯗꯤꯃꯥꯟꯁꯤꯡ ꯑꯁꯤ ꯄꯨꯡ 94ꯒꯤ ꯃꯅꯨꯡꯗ ꯃꯔꯤ ꯂꯩꯅꯕ ꯑꯣꯊꯣꯔꯤꯇꯤꯅ ꯊꯕꯛꯇ ꯑꯣꯟꯊꯣꯛꯇꯕ ꯇꯥꯔꯕꯗꯤ ꯂꯝꯗꯝ ꯑꯁꯤꯗ ꯂꯩꯔꯤꯕ CSOꯁꯤꯡ, ꯀ꯭ꯂꯕ ꯑꯣꯔꯒꯅꯥꯏꯖꯦꯁꯟꯁꯤꯡ, ꯃꯩꯔꯥꯄꯥꯏꯕꯤ ꯂꯨꯞꯁꯤꯡꯒ ꯈꯨꯠꯁꯝꯅꯗꯨꯅ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯟꯕ, ꯂꯣꯏꯅꯅ ꯑꯁꯤꯕ ꯍꯛꯆꯥꯡ ꯂꯧꯗꯕ ꯑꯃꯗꯤ ꯍꯤꯔꯝ ꯑꯁꯤꯒꯤ ꯃꯇꯥꯡꯗ ꯃꯤꯌꯥꯝꯒꯤ ꯑꯣꯏꯕ ꯋꯥꯔꯦꯞ ꯑꯁꯤ ꯌꯥꯎꯕ ꯃꯦꯃꯣꯔꯦꯟꯗꯝ ꯑꯃꯃꯝ ꯂꯝꯗꯝ ꯑꯁꯤꯒꯤ CM ꯑꯃꯗꯤ ꯃꯔꯤ ꯂꯩꯅꯕ MLAꯗ ꯄꯤꯁꯤꯟꯕ ꯍꯥꯏꯕ ꯋꯥꯔꯦꯞꯁꯤꯡ ꯌꯥꯎꯔꯤ ꯍꯥꯏꯅ ꯀꯟꯚꯦꯅꯔ ꯁꯍꯤꯗ ꯈꯥꯟꯅ ꯐꯣꯡꯗꯣꯔꯛꯈꯤ꯫ ꯂꯤꯂꯣꯡ ꯑꯋꯥꯡ ꯂꯩꯀꯥꯏꯗ ꯂꯩꯕꯤ ꯅꯨꯄꯤ ꯑꯃꯅ MD ꯖꯍꯤꯔ ꯈꯥꯟ ꯑꯃꯗꯤ MD ꯐꯔꯤꯗ ꯑꯅꯤ MD ꯖꯍꯤꯔ ꯈꯥꯟꯒꯤ ꯅꯨꯄꯤ ꯃꯤꯁꯇꯔ ꯔꯦꯖꯤꯌꯥꯒ ꯃꯔꯤ ꯂꯩꯅꯅ ꯃꯌꯨꯝꯗꯒꯤ ꯀꯧꯗꯨꯅ ꯆꯠꯈꯤ꯫ ꯌꯨꯝꯗꯒꯤ ꯆꯠꯈ꯭ꯔꯕ ꯃꯇꯨꯡ ꯂꯤꯂꯣꯡ ꯑꯋꯥꯡ ꯂꯩꯀꯥꯏꯗꯒꯤ ꯍꯥꯟꯅ ꯄ꯭ꯂꯥꯟ ꯇꯧꯗꯨꯅ ꯂꯩꯕ ꯃꯑꯣꯡ ꯃꯥꯟꯕ ꯊꯧꯑꯣꯡꯗ ꯃꯁꯛ ꯈꯪꯗꯕ ꯃꯤꯑꯣꯏ ꯈꯔꯅ MD ꯖꯍꯤꯔ ꯈꯥꯟ ꯑꯃꯁꯨꯡ MD ꯐꯔꯤꯗ ꯈꯥꯟꯕꯨ 4-wheeler ꯑꯃꯗ ꯅꯝꯗꯨꯅ ꯀꯤꯗꯅꯦꯞ ꯇꯧꯈꯤ꯫ ꯌꯨꯝꯒꯤ ꯑꯍꯜ ꯂꯃꯟꯁꯤꯡꯗ ꯅꯨꯃꯤꯗꯥꯡ ꯄꯨꯡ 9 ꯇꯥꯕꯗ ꯄꯥꯎ ꯐꯥꯎꯅꯔꯕ ꯃꯇꯨꯡ ꯍꯌꯦꯡ ꯑꯌꯨꯛ ꯍꯥꯏꯕꯗꯤ ꯇꯥꯔꯤꯛ 13 ꯊꯥ 5 2024ꯗ ꯋꯥꯔꯤ ꯁꯥꯅꯅꯕ ꯍꯥꯏꯅ ꯌꯥꯅꯈꯤ꯫ ꯑꯗꯨꯕꯨ ꯑꯊꯦꯡꯕ ꯍꯥꯏꯕꯗꯤ ꯑꯍꯤꯡ ꯄꯨꯡ 3 ꯇꯥꯕꯗ DC ꯍꯣꯁꯄꯤꯇꯥꯜ ꯊꯧꯕꯥꯜꯗ MD ꯖꯍꯤꯔ ꯈꯥꯟ ꯁꯤꯔꯦ ꯑꯃꯗꯤ MD ꯐꯔꯤꯗ ꯈꯥꯟꯅ ꯇꯝꯊꯤꯅ ꯁꯣꯛꯂꯦ ꯍꯥꯏꯕꯒꯤ ꯄꯥꯎ ꯇꯥꯈꯤ꯫ ꯍꯥꯏꯔꯤꯕ ꯊꯧꯗꯣꯛ ꯑꯁꯤꯗ ꯃꯔꯤ ꯂꯩꯅꯕ ꯒꯚꯔꯟꯃꯦꯟꯠ ꯑꯣꯊꯣꯔꯤꯇꯤꯅ ꯑꯊꯨꯕ ꯃꯇꯝꯗ ꯃꯤꯠꯌꯦꯡ ꯆꯪꯕꯤꯅꯕ ꯅꯤꯡꯁꯤꯡꯖꯔꯤ꯫